ꯁꯤꯃꯥ, ꯆꯤꯊꯤ ꯐꯪꯉꯕꯣ?" "ꯀꯩꯅꯣ, ꯐꯪꯉꯤ ꯐꯪꯗꯦ ꯐꯥꯎ ꯍꯥꯏꯕꯤꯅꯤꯡꯗꯕ? ꯌꯥꯝ ꯂꯦꯝꯕꯤꯈ꯭ꯔꯦꯅꯦꯀꯣ꯫" "ꯄꯣꯁꯇ ꯑꯗꯨꯝ ꯊꯥꯈꯤꯕꯅꯦ, ꯄꯣꯁꯇ ꯑꯗꯨꯝ ꯍꯟꯕꯤꯔꯛꯎ꯫" ꯇꯨꯃꯤꯟꯅ, ꯁꯥꯏꯂꯦꯟ꯫ "ꯍꯣꯏ, ꯁ꯭ꯇꯦꯟꯗꯔꯕꯨꯗꯤ ꯌꯥꯎꯗ꯭ꯔꯦ꯫ ꯅꯪꯅ ꯄꯥꯎꯈꯨꯝ ꯑꯃꯇꯪ ꯄꯤꯔꯛꯄꯗ ꯄꯨꯟꯁꯤ ꯆꯨꯞꯄ ꯇꯨꯃꯤꯟꯅ ꯂꯩꯕ ꯉꯝꯈꯤꯒꯅꯤ꯫ ꯑꯩꯒꯤ ꯏꯁꯛꯁꯤ ꯐꯥꯎꯕ ꯅꯃꯥꯡꯗ ꯑꯃꯨꯛ ꯍꯟꯅ ꯎꯠꯇꯕꯁꯨ ꯉꯝꯒꯅꯤ꯫ ꯂꯩꯖꯍꯧꯔꯅꯤ꯫" ꯅꯥꯄꯜ ꯍꯥꯏꯕꯁꯤꯁꯨ ꯀꯨꯏꯍꯧꯗꯕꯅꯤꯗ꯫ ꯁꯛ ꯐꯖꯕ ꯍꯥꯏꯕꯁꯤꯁꯨ ꯀꯥꯟꯅꯗꯕꯅꯤꯗ꯫ ꯑꯗꯨꯉꯩ ꯇ꯭ꯔꯣꯏ ꯂꯩꯕꯥꯛꯇ ꯅꯤꯡꯊꯧ ꯃꯆꯥ ꯃꯁꯦꯟ ꯃꯌꯥꯝ ꯑꯃ ꯂꯥꯟ ꯁꯣꯛꯅꯈꯤꯕꯗꯣ ꯂꯩꯕꯥꯛ ꯂꯟ ꯊꯨꯝ ꯀꯂꯛ ꯃꯤꯍꯧꯕꯒꯤ ꯅꯠꯇꯦ, ꯁꯛ ꯐꯖꯕꯤ ꯍꯦꯂꯦꯟ ꯃꯁꯨꯡꯂꯥꯡꯒꯤꯗꯃꯛꯇꯅꯤ꯫ ꯉꯁꯤꯗꯤ ꯑꯩ ꯈꯔ ꯏꯀꯥꯏꯔꯦ꯫ ꯀꯔꯤꯒꯨꯝꯕ ꯃꯇꯝꯗ ꯅꯤꯡꯉꯝꯗꯕ ꯄꯣꯛꯂꯛꯂꯕꯗꯤ ꯑꯩꯅ ꯅꯠꯇꯦꯀꯣ, ꯅꯪꯒꯤ ꯁꯛꯀꯤ ꯅꯥꯄꯜꯗꯨꯅꯅꯤꯀꯣ꯫ ꯃꯊꯣꯡ ꯍꯨꯛꯇꯕ, ꯀꯥꯡꯂꯝ ꯆꯥꯗꯕ ꯑꯃ ꯇꯧꯔꯛꯂꯕꯁꯨ ꯑꯉꯥꯎꯕꯅꯤ ꯍꯥꯏꯅ ꯈꯟꯕꯤꯅꯨ꯫ ꯅꯪꯕꯨ ꯅꯨꯡꯁꯤꯈꯤꯕꯗꯒꯤ ꯉꯥꯎꯈꯤꯕꯅꯤ ꯍꯥꯏꯅ ꯈꯟꯕꯤꯌꯨ꯫ ꯂꯩꯖꯍꯧꯔꯒꯦ꯫